ꯃꯌꯥꯡ ꯏꯝꯐꯥꯜ ꯑꯃꯗꯤ ꯋꯥꯡꯒꯣꯏꯒꯤ ꯃꯐꯝ ꯀꯌꯥꯗ ꯆꯥꯎꯅ ꯏꯆꯥꯎꯅ ꯃꯔꯝ ꯑꯣꯏꯔꯒ ꯂꯟ ꯊꯨꯝ ꯀꯌꯥ ꯑꯃꯥꯡ ꯑꯇꯥ ꯊꯣꯛꯍꯟꯈ꯭ꯔꯦ꯫ ꯏꯝꯐꯥꯜ ꯇꯨꯔꯦꯜꯒꯤ ꯇꯣꯔꯕꯥꯟ ꯀꯥꯏꯕꯅ ꯃꯔꯝ ꯑꯣꯏꯔꯒ ꯌꯨꯝꯅꯥꯝ ꯍꯨꯏꯗ꯭ꯔꯣꯝ, ꯂꯩꯐ꯭ꯔꯥꯛꯄꯝ, ꯏꯔꯝ ꯁꯤꯐꯥꯏ, ꯃꯨꯗꯨꯝ ꯐꯤꯕꯧ, ꯆꯨꯔꯥꯏ, ꯃꯌꯥꯡ ꯏꯝꯐꯥꯜ, ꯄꯥꯎꯋꯤꯇꯦꯛ, ꯎꯄꯣꯛꯄꯤ, ꯀꯣꯛꯆꯥꯏ ꯑꯃꯗꯤ ꯃꯌꯥꯏ ꯂꯝꯕꯤꯗ ꯂꯩꯔꯤꯕ ꯌꯨꯝꯁꯤꯡ ꯑꯃꯗꯤ ꯂꯧꯁꯤꯡ, ꯉꯥ ꯐꯥꯔꯝꯁꯤꯡ ꯆꯥꯎꯅ ꯑꯃꯥꯡ ꯑꯇꯥ ꯊꯣꯛꯍꯟꯈ꯭ꯔꯦ꯫ ꯉꯥꯃꯤ ꯀꯌꯥꯒꯤ ꯐꯥꯔꯝꯗꯒꯤ ꯉꯥ ꯆꯦꯟꯊꯣꯛꯈꯤꯕꯅ ꯃꯔꯝ ꯑꯣꯏꯔꯒ ꯆꯥꯎꯅ ꯃꯥꯡꯖꯕ ꯑꯣꯏꯍꯟꯈ꯭ꯔꯦ꯫ MLA Khuraijam ꯂꯣꯀꯦꯟ ꯃꯁꯥꯃꯛ ꯌꯥꯎꯅ ꯋꯥꯡꯒꯣꯏꯒꯤ ꯂꯩꯐ꯭ꯔꯥꯛꯄꯝ ꯑꯃꯗꯤ ꯈꯥꯏꯗꯦꯝ ꯇꯥꯏꯅꯕꯗ ꯏꯝꯐꯥꯜ ꯇꯨꯔꯦꯜ ꯇꯣꯔꯕꯥꯟ ꯀꯥꯏꯔꯤꯕ ꯃꯐꯝꯗ ꯆꯪꯁꯤꯟꯗꯨꯅ ꯇꯨꯔꯦꯜ ꯇꯣꯔꯕꯥꯟ ꯊꯤꯡꯅꯕ ꯍꯣꯠꯅꯕꯗ ꯇꯦꯡ ꯄꯥꯡꯈꯤ꯫ ꯁꯤ ꯑꯩꯈꯣꯏ ꯍꯧꯖꯤꯛ ꯍꯧꯖꯤꯛꯁꯤ ꯇꯨꯔꯦꯜ ꯇꯣꯔꯕꯥꯟꯁꯤ ꯀꯥꯏꯔꯤꯕ ꯃꯐꯝꯁꯦ, ꯑꯩꯈꯣꯏ ꯂꯩꯐ꯭ꯔꯥꯛꯄꯝ ꯈꯥꯏꯗꯦꯝꯒ ꯇꯥꯏꯅꯕ ꯃꯐꯝꯁꯤ ꯃꯃꯥꯡꯗꯁꯨ ꯑꯃꯨꯛꯁꯨ, ꯃꯃꯥꯡꯗꯁꯨ ꯑꯗꯨꯝ ꯆꯍꯤ 2, 3 ꯃꯃꯥꯡꯗꯁꯨ ꯀꯥꯏꯈ꯭ꯔꯕꯅꯦ ꯁꯤꯒꯤ ꯅꯥꯀꯟꯁꯤꯗ꯫ ꯁꯤꯗꯗꯤ ꯉꯔꯥꯡ ꯉꯁꯥꯏ ꯅꯣꯡꯉꯥꯜꯂꯝꯗꯥꯏ ꯃꯇꯝꯁꯤꯗ ꯃꯐꯝꯁꯤ ꯂꯩꯐ꯭ꯔꯥꯛꯄꯝꯒ ꯈꯥꯏꯗꯦꯝꯒ ꯆꯤꯡꯉꯥꯛ ꯃꯄꯥ ꯍꯥꯏꯇꯥꯔꯦ, ꯈꯪꯅꯩ꯫ ꯁꯤꯒꯤ ꯃꯅꯥꯛꯁꯤꯗ ꯀꯥꯏꯔꯦ꯫ ꯁꯤꯗꯤ ꯀꯥꯏ, ꯑꯗꯣ ꯑꯩꯈꯣꯏ ꯈꯔ ꯃꯁꯤꯅ ꯑꯩꯈꯣꯏ ꯂꯧꯁꯤꯡ ꯑꯗꯩ ꯉꯥ ꯆꯥꯛ ꯑꯃ ꯈꯤꯇꯪꯗꯤ ꯊꯣꯛꯈꯤꯕ ꯍꯥꯏꯕ ꯊꯤꯔꯤ꯫ ꯑꯗꯨ ꯃꯌꯥꯝ ꯆꯪꯅ ꯀꯟꯅ ꯍꯣꯠꯅꯔꯤ, ꯍꯧꯖꯤꯛ ꯍꯣꯠꯅꯔꯤꯕ ꯃꯐꯝꯁꯦ ꯑꯩꯈꯣꯏ ꯏꯁꯥꯃꯛ ꯉꯁꯤ ꯑꯃꯨꯛ ꯍꯣꯠꯅꯒꯦꯅ ꯌꯥꯝ ꯀꯟꯅ ꯑꯌꯨꯛꯇꯒꯤ ꯄꯨꯡ 6:30ꯗꯒꯤ ꯑꯩꯈꯣꯏꯒꯤ ꯂꯩꯔꯤꯕ ꯂꯝꯗꯝꯁꯤꯡ ꯌꯥꯎꯅ ꯃꯌꯥꯝꯁꯨ ꯀꯩꯁꯨ, ꯑꯩꯈꯣꯏ ꯈꯔ ꯃꯥꯡꯈ꯭ꯔꯦ꯫ ꯑꯩꯈꯣꯏ ꯂꯝꯗꯝꯁꯤꯗ ꯑꯩꯈꯣꯏ ꯂꯧꯁꯤꯡ ꯉꯥ ꯆꯥꯛ ꯑꯩꯈꯣꯏ ꯂꯝꯗꯝꯁꯤꯒꯤ ꯂꯧꯁꯤꯡ ꯉꯥ ꯆꯥꯛꯇ ꯗꯤꯄꯦꯟ ꯇꯧꯔꯒ ꯍꯤꯡꯕ ꯊꯤꯕꯅꯤ꯫ ꯑꯊꯨꯕ ꯃꯇꯝꯗ ꯑꯩꯈꯣꯏ ꯊꯤꯡꯕ ꯉꯝꯅꯕ ꯀꯟꯅ ꯍꯣꯠꯅꯖꯒꯦ꯫ ꯑꯗꯨ ꯃꯌꯥꯝꯁꯨ ꯑꯩꯈꯣꯏ ꯃꯌꯥꯝꯁꯨ ꯉꯁꯤ ꯊꯤꯡꯕ ꯈꯣꯠꯄꯁꯤꯗ ꯃꯇꯦꯡ ꯄꯥꯡꯕꯤꯌꯨ꯫ ꯉꯥ ꯈꯔꯗ ꯑꯣꯏꯔꯁꯨ ꯀꯣꯊꯣꯛꯅꯕꯅ ꯇꯧꯕꯅꯦ, ꯑꯗꯣ ꯎꯄꯥꯏ ꯂꯩꯍꯧꯗ꯭ꯔꯦ꯫ ꯏꯁꯤꯡ ꯆꯪꯁꯤꯜꯂꯛꯄꯅ ꯍꯥꯟꯈ꯭ꯔꯦ꯫ ꯑꯗꯨꯅꯤ ꯁꯤ ꯐꯥꯔꯝꯁꯤꯁꯨ ꯂꯣꯏ ꯀꯩꯅꯣ ꯇꯧꯔꯦ꯫ ꯁꯣꯝꯒꯤ ꯁꯥꯏꯠꯇ ꯂꯩꯔꯤꯕ ꯊꯥꯔꯤꯕ ꯀꯣꯕꯤ ꯀꯩꯀꯥ ꯊꯪꯅꯩꯁꯤꯁꯨ ꯐꯥꯔꯝ ꯉꯥꯛꯇꯅꯤ꯫ ꯑꯁꯤꯁꯨ ꯑꯝꯇ ꯀꯩꯅꯣ ꯇꯧꯍꯧꯗ꯭ꯔꯦ꯫ ꯀꯩꯅꯣ, ꯌꯥꯎꯔꯕꯤ ꯂꯧꯀꯣꯜ ꯍꯥꯏꯔ 30ꯃꯨꯛꯀꯤ ꯆꯥꯡꯗꯤ ꯑꯣꯏꯒꯅꯤꯀꯣ ꯁꯤ ꯑꯄꯥꯛꯄ ꯂꯩꯔꯤꯁꯦ꯫ ꯍꯥꯏꯗꯤ ꯁꯣꯝꯗꯅ ꯑꯌꯥꯝꯕ ꯇꯥꯔꯦ, ꯁꯣꯝꯗꯅ ꯌꯨꯝ ꯀꯩꯅꯣ ꯇꯧꯕꯅꯤꯅꯀꯣ꯫ ꯑꯗꯣ ꯊꯪꯅꯕꯗꯕꯨꯗꯤ ꯂꯧꯀꯣꯟꯁꯦ ꯂꯣꯏ ꯀꯩꯅꯣ ꯇꯧꯔꯦ꯫ ꯑꯁꯣꯝꯒꯤꯁꯨ ꯂꯣꯏ ꯊꯨꯝꯈ꯭ꯔꯦ ꯂꯧꯁꯤꯡꯁꯦ꯫